ꯑꯩꯅ ꯉꯁꯤꯒꯤ ꯇꯣꯄꯤꯛꯇ ꯊꯝꯖꯅꯤꯡꯉꯤꯁꯦ ꯑꯩꯈꯣꯏꯒꯤ ꯑꯇꯦꯟꯕ ꯃꯇꯝꯗ ꯑꯩꯈꯣꯏꯒꯤ ꯑꯔꯥꯏꯕ ꯎꯄꯥꯏ ꯑꯃ ꯁꯤꯖꯤꯟꯅꯗꯨꯅ ꯑꯩꯈꯣꯏ ꯏꯅꯥꯛ ꯈꯨꯟꯕ ꯌꯥꯕ꯭ꯔꯥ ꯍꯥꯏꯕꯁꯤꯅꯦꯕꯀꯣ. ꯑꯗꯣ ꯏꯅꯥꯛ ꯈꯨꯟꯕ ꯍꯥꯏꯕꯁꯦ ꯑꯩꯈꯣꯏ ꯇꯝꯃꯒ ꯑꯩꯈꯣꯏ ꯂꯥꯏꯔꯤꯛ ꯂꯥꯏꯁꯨꯗ ꯇꯝꯃꯒ ꯍꯩꯔꯤꯕ ꯁꯨꯃꯥꯏꯅꯀꯣ ꯑꯩꯈꯣꯏ ꯏꯅꯥꯛ ꯈꯨꯟꯕ ꯍꯥꯏꯕꯁꯤꯁꯨ ꯂꯣꯏꯅꯃꯛ ꯇꯝꯃꯒ ꯏꯅꯥꯛ ꯈꯨꯟꯕ ꯌꯥꯏꯑꯕ. ꯑꯩꯈꯣꯏꯅ ꯊꯥꯏꯅ ꯑꯣꯏꯔꯤꯉꯩꯗ ꯑꯩꯈꯣꯏꯒꯤ ꯃꯥꯗꯤ ꯏꯅꯥꯛ ꯈꯨꯟꯕ ꯃꯌꯨꯝ ꯄꯥꯜꯂꯨꯕꯗꯒꯤ ꯏꯅꯥꯛ ꯈꯨꯜꯂꯦ ꯅꯠꯇ꯭ꯔꯒ ꯃꯣꯏꯗꯤ ꯑꯍꯜ ꯂꯃꯟꯁꯤꯡꯅ ꯃꯌꯥꯝ ꯊꯝꯃꯝꯕꯗꯒꯤ ꯏꯅꯥꯛ ꯈꯨꯟꯕꯅꯤ ꯍꯥꯏꯕꯁꯤ ꯅꯠꯇꯕ ꯑꯩꯈꯣꯏꯒꯤ ꯁꯤꯒꯨꯝꯕꯒꯤ ꯑꯔꯥꯟꯕ ꯊꯥꯖꯕꯁꯤ ꯅꯠꯇꯕꯀꯣ. ꯑꯗꯣ ꯏꯅꯥꯛ ꯈꯨꯟꯕ ꯍꯥꯏꯕꯁꯤꯁꯨ ꯑꯩꯈꯣꯏꯅ ꯇꯧꯔꯤꯕ ꯂꯝꯕꯤꯁꯤꯅ ꯀꯔꯤꯗ ꯁꯤꯖꯤꯟꯅꯔꯝꯃꯤꯅ ꯍꯧꯖꯤꯛꯇ ꯑꯩꯈꯣꯏꯅ ꯁꯤꯖꯤꯟꯅꯔꯤꯕ ꯃꯌꯥꯝꯁꯤꯅ ꯏꯅꯥꯛ ꯈꯨꯟꯅꯕꯅꯤ ꯍꯥꯏꯅ ꯑꯩꯈꯣꯏꯅ ꯊꯕꯛ ꯄꯪꯁꯨꯗ ꯁꯨꯕꯀꯣ. ꯑꯗꯩꯗꯤ ꯁꯒꯣꯜꯁꯦꯟ ꯆꯔꯥ ꯍꯦꯟꯕ ꯑꯗꯩꯗꯤ ꯀꯔꯤ ꯍꯥꯏꯒꯦ ꯁꯥ ꯉꯥ ꯆꯥꯗꯕ ꯑꯗꯩꯗꯤ ꯑꯩꯈꯣꯏꯒꯤ ꯕꯔꯇ ꯇꯧꯕ ꯑꯗꯩꯗꯤ ꯁꯦꯟꯗꯣꯏ ꯆꯥꯎꯅ ꯁꯦꯟꯗꯣꯏ ꯇꯔꯥ ꯀꯥꯕꯤꯗ ꯂꯧꯅꯤ ꯀꯥꯏꯅ ꯈꯟꯕ ꯍꯥꯏꯗꯤ ꯁꯤꯒꯨꯝꯕ ꯑꯔꯥꯟꯕ ꯂꯝꯕꯤ ꯍꯥꯏꯇꯥꯔꯦ. ꯑꯗꯣ ꯁꯤꯒꯨꯝꯕ ꯃꯌꯥꯝꯁꯦ ꯑꯩꯈꯣꯏ ꯌꯥꯝ ꯊꯣꯏꯅ ꯍꯦꯟꯅ ꯈꯟꯖꯟꯕꯤꯔꯨꯔꯅꯨ. ꯑꯗꯨꯒ ꯉꯁꯤ ꯑꯩꯅ ꯇꯥꯛꯆꯒꯗꯧꯕ ꯑꯔꯥꯏꯕ ꯎꯄꯥꯏꯁꯦ ꯑꯃꯨꯛꯇꯪ ꯃꯤꯠꯌꯦꯡ ꯇꯥꯃꯤꯟꯅꯁꯤ. ꯄꯨꯛꯅꯤꯡ ꯆꯪꯅ ꯑꯃꯨꯛꯇꯪ ꯇꯥꯕꯤꯌꯨ. ꯑꯩ ꯃꯈꯥ ꯇꯥꯖꯔꯛꯀꯦ. ꯑꯩ ꯅꯣꯡꯊꯣꯝꯕꯝ ꯄ꯭ꯔꯦꯝꯖꯤꯠ ꯆꯦꯅꯦꯜ ꯑꯁꯤꯕꯨ ꯂꯥꯏꯛ ꯁꯕꯁꯀ꯭ꯔꯥꯏꯕ ꯇꯧꯕꯤꯗꯨꯅ ꯑꯗꯣꯝꯅ ꯄꯨꯛꯅꯤꯡ ꯊꯧꯒꯠꯄꯒꯤꯗꯃꯛ ꯑꯗꯣꯝꯕꯨ ꯑꯃꯨꯛꯀ ꯍꯟꯅ ꯍꯟꯖꯟ ꯊꯥꯒꯠꯆꯔꯤ. ꯍꯧꯖꯤꯛꯐꯥꯎꯗ ꯃꯤꯠꯌꯦꯡ ꯇꯥꯕꯤꯕꯒꯤꯗꯃꯛ ꯑꯗꯣꯝꯕꯨ ꯍꯟꯖꯟ ꯊꯥꯒꯠꯆꯔꯤ. ꯑꯩ ꯃꯈꯥ ꯇꯥꯖꯔꯛꯀꯦ. ꯇꯁꯦꯡꯅ ꯑꯩꯈꯣꯏ ꯏꯅꯥꯛ ꯈꯨꯟꯕ ꯍꯥꯏꯕꯁꯦ ꯑꯩꯅ ꯃꯃꯥꯡꯗ ꯍꯥꯏꯖꯈꯤꯕꯗꯣ ꯂꯣꯏꯅꯃꯛ ꯇꯝꯕꯒ ꯌꯥꯕ ꯉꯥꯛꯇꯅꯤ. ꯑꯗꯨꯒꯤ ꯇꯝꯒꯗꯣꯏꯁꯦ ꯀꯔꯤꯅꯣ ꯍꯥꯏꯕꯗꯤ ꯑꯗꯨꯝ ꯏꯁꯥꯅ ꯑꯗꯨꯝ ꯂꯣꯏꯅꯃꯛ ꯑꯩꯈꯣꯏꯒꯤ ꯁ꯭ꯀꯤꯜ ꯃꯌꯥꯝꯁꯦ ꯀ꯭ꯋꯥꯂꯤꯇꯤ ꯃꯌꯥꯝꯁꯦ ꯂꯣꯏꯅꯃꯛ ꯇꯝꯕꯒ ꯌꯥꯒꯗꯣꯏꯅꯦꯕ. ꯑꯗꯣ ꯑꯩꯅ ꯃꯃꯥꯡꯗꯁꯨ ꯍꯥꯟꯅ ꯍꯥꯏꯖꯈꯤꯕꯗꯣ ꯑꯩꯈꯣꯏꯒꯤ ꯑꯗꯣꯝꯗ ꯂꯥꯏꯐꯇ ꯂꯩꯔꯤꯕ ꯐꯪꯉꯤꯕ ꯃꯌꯥꯝꯁꯦ ꯑꯩꯈꯣꯏ ꯑꯗꯣꯝꯒꯤ ꯇꯁꯦꯡꯅ ꯀꯩꯅꯣ ꯇꯧꯕ ꯉꯥꯛꯇꯅꯦꯕ. ꯑꯗꯣꯝꯅ ꯀꯩ ꯍꯥꯏꯇꯥꯔꯦ ꯃꯇꯤꯛ ꯆꯥꯅ ꯃꯃꯜ ꯄꯤꯔꯕ ꯃꯇꯨꯡꯗ ꯂꯩꯕ ꯉꯥꯛꯇꯅꯦꯕ. ꯁꯤꯅ ꯑꯗꯣꯝꯅ ꯃꯇꯤꯛ ꯆꯥꯕ ꯃꯃꯜꯁꯦ ꯄꯤꯅꯕ ꯑꯗꯨꯛꯀꯤ ꯃꯇꯤꯛ ꯍꯣꯠꯅꯕꯤꯌꯣꯕ. ꯃꯇꯤꯛ ꯆꯥꯕ ꯃꯃꯜꯁꯦ ꯄꯤꯗ꯭ꯔꯒꯗꯤ ꯑꯩꯈꯣই ꯑꯗꯣꯝꯗ ꯀꯔꯤꯒꯨꯝꯕ ꯑꯃꯇ ꯏꯅꯥꯛꯇꯗ ꯂꯩꯕ ꯉꯝꯃꯣꯏꯕ. ꯁꯤꯅ ꯑꯔꯥꯏꯕ ꯎꯄꯥꯏꯁꯦ ꯀꯔꯤꯅꯣ ꯍꯥꯏꯕ ꯃꯇꯝꯗ ꯀꯩꯁꯨ ꯅꯠꯇꯦ. ꯃꯁꯤ ꯌꯥꯝꯅ ꯂꯥꯏꯕ ꯎꯄꯥꯏꯅꯤ. ꯑꯗꯣꯝꯅꯕꯨ ꯊꯋꯥꯏ ꯌꯥꯎꯅ ꯑꯗꯨꯝ ꯍꯣꯠꯅꯕꯤꯔꯒꯗꯤ ꯃꯁꯤꯁꯤꯗ ꯑꯗꯣꯝꯁꯨ ꯑꯗꯨꯝ ꯁꯨꯡꯁꯣꯏ ꯁꯣꯏꯗꯅ ꯊꯥ ꯈꯔꯒꯤ ꯃꯅꯨꯡꯗ ꯍꯥꯏꯁꯤꯅꯤ ꯑꯩꯅ. ꯊꯥ ꯈꯔꯒꯤ ꯃꯅꯨꯡꯗ ꯑꯗꯣꯝꯁꯨ ꯑꯗꯨꯝ ꯁꯨꯡꯁꯣꯏ ꯁꯣꯏꯗꯅ ꯑꯗꯨꯝ ꯃꯥꯏ ꯄꯥꯛꯄ ꯉꯝꯒꯅꯦꯕ. ꯏꯅꯥꯛ ꯈꯨꯟꯕ ꯍꯥꯏꯕꯗꯣ ꯑꯗꯨꯝ ꯐꯪꯕ ꯉꯝꯒꯅꯦꯕ. ꯁꯤ ꯀꯔꯤꯅꯣ ꯍꯥꯏꯕ ꯃꯇꯝꯗ ꯑꯗꯣꯝꯅ ꯑꯩꯈꯣꯏꯒꯤ ꯌꯣꯟꯕꯒꯤ ꯍꯦꯕꯤꯠꯁꯦ ꯃꯁꯤ ꯌꯣꯟꯕꯒꯤ ꯍꯦꯕꯤꯠꯁꯦ ꯊꯝꯕꯤꯌꯣꯕ. ꯑꯩꯈꯣꯏꯅ ꯄꯣꯠꯁꯦ ꯄꯪꯂꯩꯗ ꯂꯩꯁꯜꯂꯒ ꯑꯩꯈꯣꯏꯁꯦ ꯍꯦꯛꯇ ꯏꯅꯥꯛ ꯈꯨꯟꯒꯗꯧꯕ ꯅꯠꯇꯦꯕ. ꯑꯗꯣꯝꯅ ꯈꯪꯕꯤꯒꯗꯧꯕ ꯑꯃꯅ ꯁꯪꯁꯥꯔꯒꯤ ꯄꯣꯠ ꯃꯌꯥꯝꯁꯦ ꯑꯩꯒꯤ ꯌꯨꯝꯗ ꯂꯣꯏꯅꯃꯛ ꯄꯩꯔꯒꯁꯨ ꯑꯩ ꯏꯅꯥꯛ ꯈꯨꯜꯂꯦ ꯍꯥꯏꯕ ꯅꯠꯇꯦꯕ. ꯑꯗꯨ ꯄꯣꯠ ꯃꯌꯥꯝꯗꯣ ꯂꯣꯏ ꯆꯠꯈ꯭ꯔꯀꯥꯟꯗꯗꯤ ꯑꯩ ꯀꯩꯗꯧꯗꯣꯏꯅꯣꯕ ꯑꯃꯨꯛ. ꯑꯁꯤꯅ ꯑꯩꯈꯣꯏ ꯏꯔꯥꯏ ꯂꯥꯏꯕ ꯄꯣꯠꯐꯝ ꯑꯃꯗ ꯑꯗꯨꯝ ꯌꯦꯡꯁꯤ. ꯄꯣꯠꯐꯝꯗꯣ ꯑꯩꯅ ꯂꯣꯏ ꯇꯦꯛꯁꯜꯂꯨꯔꯦ. ꯃꯅꯤꯄꯨꯔꯗ ꯊꯣꯛꯏꯕ ꯁꯕꯖꯤ ꯍꯤꯟꯖꯥꯡ ꯅꯥꯄꯤ ꯃꯌꯥꯝꯁꯦ ꯂꯣꯏꯅꯃꯛ ꯑꯩꯈꯣꯏꯒꯤ ꯚꯤꯖꯤꯇꯦꯕꯜ ꯃꯌꯥꯝꯁꯦ ꯂꯣꯏꯅꯃꯛ ꯑꯩꯅ ꯂꯣꯏ ꯂꯩꯁꯜꯂ ꯊꯝꯕꯁꯦꯕ ꯑꯩ ꯏꯅꯥꯛ ꯈꯨꯟꯒꯗ꯭ꯔꯕ. ꯑꯗꯣ ꯌꯣꯟꯕ ꯑꯃ ꯆꯪꯗ꯭ꯔꯕ. ꯁꯨꯃꯥꯏꯅ ꯑꯩꯈꯣꯏꯒꯤ ꯌꯣꯟꯕꯒꯤ ꯍꯩꯅꯕꯤꯁꯦ ꯌꯥꯝꯅ ꯇꯝꯒꯗꯧꯅꯤ, ꯌꯥꯝꯅ ꯍꯩꯒꯗꯧꯅꯦꯕ. ꯃꯍꯥꯛꯀꯤ ꯀ꯭ꯋꯥꯂꯤꯇꯤꯁꯦ ꯃꯌꯥꯝ ꯑꯃ ꯂꯩꯍꯟꯒꯗꯧꯅꯤ. ꯃꯍꯥꯛꯀꯤ ꯑꯩꯈꯣꯏꯒꯤ ꯈꯪꯗꯕ ꯃꯌꯥꯝ ꯑꯃ ꯑꯩꯈꯣꯏꯒꯤ ꯂꯩꯕ ꯑꯗꯩꯗꯤ ꯂꯥꯛꯄ ꯃꯤ ꯃꯌꯥꯝꯁꯦ ꯀꯃꯥꯏꯅ ꯐꯥꯔꯒ ꯄꯣꯠ ꯂꯩꯍꯟꯒꯅꯤ ꯍꯥꯏꯕꯅꯆꯤꯡꯕ ꯌꯣꯟꯕꯒꯤ ꯍꯥꯏꯁꯤꯅ ꯑꯩꯅ ꯌꯣꯟꯕꯒꯤ ꯁ꯭ꯀꯤꯜꯁꯦ ꯑꯗꯨꯛꯀꯤ ꯃꯇꯤꯛ ꯑꯩꯈꯣꯏꯒꯤ ꯋꯥꯡꯅꯕ ꯍꯣꯠꯅꯕꯤꯌꯣꯕ. ꯑꯆꯧ ꯑꯆꯧꯕ ꯐꯦꯛꯇ꯭ꯔꯤ ꯑꯗꯩꯗꯤ ꯕꯤꯖꯤꯅꯦꯁꯃꯦꯟ ꯑꯆꯧꯕ ꯃꯌꯥꯝꯁꯤꯃ ꯑꯩꯈꯣꯏꯒꯤ ꯄꯣꯠ ꯌꯣꯟꯕ ꯈꯛꯇ ꯅꯠꯇ꯭ꯔꯅꯦ. ꯖꯤꯑꯣꯕꯨ ꯍꯥꯏꯔꯣ ꯑꯗꯩꯗꯤ ꯖꯍꯥ ꯑꯃ ꯖꯍꯥ ꯑꯗꯣꯝꯅ ꯍꯦꯛ ꯌꯦꯡꯅꯤꯡꯕ ꯕꯤꯖꯤꯅꯦꯁ ꯑꯣꯏꯔꯣ ꯑꯩꯈꯣꯏꯒꯤ ꯀꯩꯅꯣ ꯑꯣꯏꯔꯣ ꯌꯣꯟꯕ ꯈꯛꯇꯅꯅꯦꯕ ꯃꯥꯒꯤ ꯄ꯭ꯔꯣꯐꯤꯠ ꯂꯥꯛꯏꯁꯦ. ꯃꯥꯒꯤ ꯄ꯭ꯔꯣꯐꯤꯠꯇꯅꯅꯦꯕ ꯑꯩꯈꯣꯏꯅ ꯏꯅꯥꯛ ꯈꯨꯜꯂꯤ ꯃꯥꯛꯁꯤ ꯂꯥꯏꯔꯦ ꯕꯤꯂꯤꯅꯤꯌꯔꯅꯤ ꯃꯤꯂꯤꯅꯤꯌꯔꯅꯦꯅ ꯍꯥꯏꯔꯤꯁꯦ, ꯀꯔꯣꯔꯄꯇꯤꯅꯦꯅ ꯍꯥꯏꯔꯤꯁꯦ. ꯁꯤꯅ ꯑꯩꯈꯣꯏꯗ ꯌꯣꯟꯕ ꯍꯥꯏꯕꯁꯦ ꯑꯩꯈꯣꯏ ꯀꯩꯅꯣꯗ ꯑꯩꯈꯣꯏꯒꯤ ꯊꯥꯗꯣꯛꯄ ꯌꯥꯔꯣꯏꯕ ꯏꯅꯥꯛ ꯈꯨꯟꯅꯤꯡꯉꯒꯗꯤ. ꯑꯗꯣ ꯃꯥꯒꯤ ꯄ꯭ꯔꯗꯛꯇꯣ ꯑꯩꯈꯣꯏꯅ ꯄꯨꯊꯣꯛꯏꯕ ꯄ꯭ꯔꯗꯛꯇꯣ ꯌꯣꯟꯕ ꯍꯩꯇ꯭ꯔꯒꯗꯤ ꯑꯩꯈꯣꯏ ꯑꯗꯨꯝ ꯀꯩꯝꯇ ꯀꯥꯟꯅꯗ꯭ꯔꯦ ꯄꯨꯊꯣꯛꯎꯕꯒꯤ. ꯑꯗꯨꯝ ꯀ꯭ꯋꯥꯂꯤꯇꯤ ꯂꯩꯅ ꯈꯤꯇꯪ ꯄꯨꯊꯣꯛꯆꯕꯗꯣ ꯑꯗꯨꯝ ꯌꯣꯟꯕꯕꯨ ꯍꯩꯔꯒꯗꯤ ꯀ꯭ꯋꯥꯂꯤꯇꯤ ꯂꯩꯒꯦꯔꯥ ꯂꯩꯔꯣꯏꯔꯥ ꯃꯥꯗꯨ ꯑꯗꯨꯝ ꯏꯅꯥꯛ ꯈꯨꯟꯒꯗꯣꯏꯅꯦꯕ. ꯁꯤꯅ ꯑꯗꯣꯝꯁꯨ ꯑꯗꯨꯝ ꯌꯣꯟꯕꯒꯤ ꯑꯩꯈꯣꯏꯒꯤ ꯂꯣꯏꯅꯃꯛ ꯌꯣꯟꯕ ꯍꯥꯏꯕꯁꯤ ꯂꯣꯏꯅꯃꯛꯇꯤ ꯌꯣꯜꯂꯤꯅꯦꯕ. ꯁꯔꯀꯥꯔꯒꯤ ꯊꯕꯛ ꯇꯧꯁꯅꯨ, ꯒꯣꯕꯔꯃꯦꯟ ꯖꯣꯕ ꯇꯧꯒꯦꯔꯥ, ꯄ꯭ꯔꯥꯏꯚꯦꯠ ꯖꯣꯕ ꯇꯧꯒꯦꯔꯥ, ꯅꯠꯇ꯭ꯔꯒ ꯀꯔꯤꯒꯨꯝꯕ ꯈꯔ ꯑꯗꯨꯝ ꯌꯣꯜꯂꯒ ꯑꯗꯣꯝꯅ ꯇꯣꯂꯣꯞ ꯐꯪꯉꯤ ꯅꯠꯇ꯭ꯔꯅꯦ. ꯑꯗꯣꯝꯗ ꯌꯣꯟꯗꯦ ꯍꯥꯏꯔꯤꯁꯦ ꯁꯨꯡꯌꯥ ꯌꯥꯔꯣꯏꯕ. ꯑꯗꯣꯝꯅ ꯅꯣꯂꯦꯖ ꯌꯣꯜꯂꯝꯕ ꯌꯥꯏ, ꯃꯇꯝ ꯌꯣꯜꯂꯝꯕ ꯌꯥꯏ, ꯑꯗꯒꯤꯗꯤ ꯀꯔꯤꯒꯨꯝꯕ ꯈꯔ ꯌꯣꯟꯗꯅ ꯑꯗꯣꯝꯗ ꯇꯣꯂꯣꯞꯀꯤ ꯊꯥꯗꯣ ꯁꯨꯡꯂꯥꯛ ꯂꯥꯛꯑꯣꯏ ꯁꯤꯅꯦꯕ ꯑꯩꯅ ꯍꯥꯏꯖꯅꯤꯡꯉꯤꯁꯦ. ꯀꯅꯥꯝꯇꯅꯁꯨ ꯏꯕꯨꯡꯉꯣ ꯂꯧꯔꯣ ꯅꯪ ꯌꯥꯝ ꯅꯨꯡꯁꯤꯕ ꯑꯩꯒꯤꯅ ꯌꯥꯝ ꯅꯨꯡꯁꯤꯕ ꯏꯆꯥꯅꯤ ꯃꯤꯅꯤ ꯍꯥꯏꯅ ꯀꯅꯥꯝꯇꯅ ꯑꯩꯈꯣꯏꯗ ꯄꯤꯔꯛꯀꯗꯧꯕ ꯂꯩꯇꯦꯕ. ꯑꯗꯣꯝꯅ ꯃꯇꯤꯛ ꯆꯥꯕ ꯃꯃꯜꯗꯣ ꯄꯤꯔꯨꯕꯒꯤ ꯃꯍꯥꯛꯅ
ꯁꯤꯁꯤꯅ ꯃꯇꯤꯛ ꯆꯥꯔꯦ ꯅꯪꯒꯤꯗꯤ ꯍꯥꯏꯅ ꯄꯤꯔꯛꯄꯒꯤ ꯋꯥ ꯈꯛꯇꯅꯦꯕ ꯁꯤꯅꯦꯕ ꯑꯩꯅ ꯑꯍꯥꯟꯕꯗ ꯍꯥꯟꯅ ꯍꯥꯏꯖꯈ꯭ꯔꯤꯗꯣ ꯃꯇꯤꯛ ꯆꯥꯕ ꯃꯃꯜ ꯄꯤꯔꯕ ꯃꯇꯨꯡꯗ ꯑꯗꯣꯝꯗ ꯑꯩꯈꯣꯏꯒꯤ ꯃꯇꯤꯛ ꯆꯥꯕ ꯃꯃꯜꯗꯣ ꯑꯗꯨꯝ ꯐꯪꯉꯛꯀꯗꯣꯏꯅꯦꯕ ꯃꯃꯜꯗꯣ ꯄꯤꯔꯨꯕ ꯃꯇꯝꯗ ꯃꯇꯤꯛ ꯆꯥꯕ ꯃꯃꯜꯗꯣ ꯑꯗꯨꯝ ꯐꯪꯉꯛꯀꯗꯣꯏꯅꯦꯕ ꯁꯤꯅꯦꯕ ꯑꯩꯅ ꯊꯝꯖꯅꯤꯡꯉꯤꯁꯦ